ꯈꯪꯒꯅꯤ ꯃꯁꯤ ꯑꯉꯥꯡꯁꯦ ꯉꯁꯤꯗꯤꯅꯦ ꯃꯃꯥꯗ ꯍꯦꯛꯇ ꯇꯥꯛꯁꯜꯂꯒꯅꯦ ꯐꯨꯍꯜꯂꯒꯦ ꯉꯁꯤꯗꯤ ꯂꯝ ꯍꯦꯟꯕꯅ ꯊꯥꯖꯇꯣꯝꯕꯤ ꯑꯣ ꯊꯥꯖꯇꯣꯝꯕꯤ ꯑꯝꯇꯪ ꯊꯣꯔꯛꯑꯣ ꯂꯥꯛꯑꯣ ꯑꯔꯨꯕ ꯋꯥꯔꯤ ꯑꯃ ꯁꯥꯟꯅꯒꯦ ꯂꯥꯛꯑꯣ ꯅꯆꯥꯅꯤꯄꯥ ꯂꯝ ꯍꯦꯟꯕꯗꯨꯒꯤ ꯃꯔꯝꯗ ꯊꯣꯔꯛꯑꯣ ꯂꯥꯛꯑꯣ ꯀꯔꯤ ꯇꯧꯔꯒꯦ ꯏꯆꯦ ꯁꯈꯤꯌꯥ ꯑꯩꯒꯤ ꯏꯆꯥꯅꯤꯄꯥꯅ ꯀꯔꯤ ꯇꯧꯔꯝꯂꯒꯦ ꯑꯗꯨꯕꯨꯔꯣ ꯅꯆꯥꯅꯤꯄꯥ ꯑꯉꯥꯎꯕ ꯂꯝ ꯍꯦꯟꯕꯗꯣ ꯑꯗꯨꯗꯨꯅꯅꯦ ꯑꯩꯒꯤ ꯄꯨꯟꯊꯣꯟ ꯄꯥꯝꯕꯤ ꯑꯣꯟꯊꯣꯛꯅ ꯍꯥꯎꯅ ꯄꯥꯟꯈ꯭ꯔꯕ ꯃꯅꯨ ꯉꯥꯡꯕꯤꯗꯣ ꯑꯃꯠꯇ ꯍꯦꯛ ꯆꯥꯕꯒ ꯅꯪꯗꯦꯅꯦꯍꯦ 마가 마마나바 크라가 마나나가 로이니 해 분돈도 아문보도 헥톰베기 와니 그리노 마사나가 로이 티딕나가 탐마마다나 마쿠ꯠ 마사 온톡나 상크레 그리노 ꯑꯩꯈꯣꯏꯁꯨ 이사ꯁꯤꯡ ꯍꯧꯔꯤꯕꯅꯤ ꯅꯪꯒꯤ ꯅꯆꯥꯅꯤꯄꯥ ꯁꯨꯃꯥꯏꯅꯅꯦ ꯂꯝ ꯍꯦꯟꯕꯗꯤ ꯌꯥꯎꯗꯦꯍꯦ ꯏꯕꯦꯝꯃ ꯈꯔ ꯋꯥꯔꯧ ꯏꯕꯦꯝꯃ ꯃꯤꯒꯤ ꯃꯄꯣꯠ ꯃꯆꯩꯅꯦ ꯃꯁꯛ ꯈꯪꯗꯕ ꯑꯃ ꯇꯧꯔꯤ ꯀꯩꯅꯣꯅꯤ ꯑꯗꯨꯛ ꯁꯥꯊꯤꯅ ꯂꯝ ꯍꯦꯟꯕ ꯅꯆꯥꯅꯤꯄꯥꯁꯤꯕꯨ ꯐꯨ ꯆꯩꯗꯅ ꯈꯔ ꯋꯥꯔꯛꯄ ꯌꯥꯗ꯭ꯔꯣ ꯃꯇꯝ ꯂꯩꯔꯤꯉꯩꯗ ꯍꯣꯏ ꯍꯣꯏ ꯆꯦ ꯁꯈꯤꯌꯥ ꯏꯆꯥꯅꯤꯄꯥꯗꯣ ꯂꯥꯛꯈꯤꯁꯅꯨ ꯅꯥꯈꯣꯝꯃ ꯀꯔꯤꯒꯤꯅꯣ ꯃꯥꯅ ꯃꯤꯒꯤ ꯄꯣꯠꯆꯩꯗ ꯑꯗꯨꯝꯅ ꯍꯦꯛꯇꯨꯅ ꯇꯧꯔꯤꯗꯨꯕꯣ ꯑꯩꯅꯦ ꯃꯇꯤꯛ ꯆꯥꯅꯅꯦ ꯐꯨ ꯆꯩꯗꯨꯅ ꯋꯥꯔꯛꯀꯦ ꯃꯇꯨꯡ ꯃꯅꯥꯎ ꯇꯧꯗꯅꯕꯒꯤ ꯑꯁꯤ ꯍꯥꯏꯔꯝꯂꯒ ꯍꯥꯏꯔꯤꯕꯤ ꯃꯈꯣꯏꯒꯤ ꯂꯩꯀꯥꯏꯒꯤ ꯁꯈꯤ ꯑꯗꯣ ꯁꯥꯎꯔꯗꯨꯅ ꯃꯌꯨꯝꯗ ꯍꯟꯈꯤꯔꯝꯃꯤ ꯃꯁꯦ ꯍꯜꯂꯛꯈꯤꯁꯅꯨꯀꯣ ꯀꯌꯥꯇ ꯂꯝ ꯍꯦꯜꯂꯤꯕ ꯑꯉꯥꯡꯅꯣ ꯌꯦꯡꯉꯨꯟꯍꯦ ꯍꯜꯂꯛꯈꯤꯁꯅꯨꯃ ꯈꯪꯒꯅꯤ ꯂꯝ ꯍꯦꯟꯕ꯭ꯔꯥ ꯍꯥꯏꯕꯕꯨꯃ ꯉꯁꯤꯗꯤ ꯈꯪꯒꯅꯦꯕ ꯃꯥ ꯉꯥꯏꯍꯥꯛ ꯂꯩꯔꯕꯒꯤ ꯇꯨꯡꯗ ꯊꯥꯖꯇꯣꯝꯕꯤꯒꯤ ꯃꯆꯥꯅꯤꯄꯥꯗꯣ ꯃꯌꯨꯝꯗ ꯍꯜꯂꯛꯂꯝꯃꯤ ꯃꯃꯥ ꯑꯗꯨꯅ ꯁꯥꯎꯔꯗꯨꯅ ꯍꯥꯏꯔꯤꯕ ꯃꯆꯥꯅꯤꯄꯥ ꯑꯗꯨꯗ ꯉꯥꯡꯗꯨꯅ ꯆꯩꯗꯨꯅ ꯃꯆꯥꯅꯤꯄꯥ ꯑꯗꯣ ꯃꯤꯒꯤ ꯄꯣꯠꯆꯩ ꯍꯦꯛꯇꯨꯅ ꯆꯥꯏ ꯍꯥꯏꯗꯨꯅ ꯌꯥꯝꯅ ꯊꯤꯅ ꯉꯥꯡꯆꯩꯕꯤꯔꯝꯃꯤ ꯀꯔꯤꯒꯤꯅꯣ ꯅꯪꯅ ꯃꯤꯒꯤ ꯄꯣꯠꯆꯩꯗꯨꯕꯨ ꯍꯦꯛꯏꯗꯨꯕꯨ ꯍꯧꯖꯤꯛꯇ ꯅꯅꯦ ꯁꯈꯤꯗꯣ ꯂꯥꯛꯇꯨꯅ ꯌꯥꯝꯅ ꯊꯤꯅ ꯏꯃꯥꯗ ꯉꯥꯡꯉꯝꯃꯤ ꯀꯔꯤꯒꯤꯅꯣ ꯅꯪꯕꯨ ꯑꯗꯨꯝꯅ ꯇꯧꯔꯤꯗꯨꯕꯣ ꯆꯩꯗꯣ ꯀꯗꯥꯏ ꯊꯝꯈꯔꯦ ꯉꯁꯤꯗꯤ ꯅꯪ ꯂꯩꯔꯝꯃꯨ ꯅꯪ ꯈꯪꯒꯅꯤ ꯅꯪ ꯃꯇꯨꯡ ꯃꯅꯥꯎ ꯃꯤꯒꯤ ꯃꯄꯣꯠ ꯃꯆꯩ ꯍꯦꯛꯅ ꯆꯥꯗꯅꯕꯒꯤ ꯅꯪ ꯈꯪꯒꯅꯦꯕ ꯅꯪ ꯉꯁꯤꯗꯤ ꯅꯪ ꯂꯩꯔꯝꯃꯨꯀꯣ ꯅꯪ ꯆꯩꯗꯣ ꯀꯗꯥꯏ ꯊꯝꯈ꯭ꯔꯦ ꯊꯥꯖꯇꯣꯝꯕꯤ ꯑꯗꯨꯅ ꯃꯥꯒꯤ ꯃꯆꯥꯅꯤꯄꯥ ꯑꯗꯨ ꯃꯤꯒꯤ ꯃꯄꯣꯠ ꯃꯆꯩ ꯍꯦꯛꯇꯨꯅ ꯆꯥꯏ ꯍꯥꯏꯗꯨꯅ ꯁꯥꯎꯔꯗꯨꯅ ꯐꯨꯒꯦ ꯍꯥꯏꯅ ꯇꯧꯕꯗ ꯃꯆꯥꯅꯤꯄꯥ ꯑꯗꯣ ꯃꯃꯥꯒꯤꯅ ꯐꯨꯔꯅꯤ ꯍꯥꯏꯕ ꯀꯤꯕꯗꯒꯤ ꯆꯦꯟꯈꯤꯔꯝꯃꯤ ꯍꯜꯂꯧꯀꯣ ꯅꯪ ꯀꯌꯥꯇ ꯎꯁꯤꯠꯇ꯭ꯔꯤꯕ ꯑꯉꯥꯡꯅꯣ ꯌꯦꯡꯉꯨꯟꯍꯦ ꯆꯦꯟꯈ꯭ꯔꯦꯅꯦ ꯃꯁꯦ ꯂꯥꯛꯎ ꯂꯥꯛꯎ ꯅꯪ ꯍꯜꯂꯛꯈꯣ ꯅꯪ ꯈꯪꯒꯅꯤ ꯉꯁꯤꯗꯤ ꯅꯪ ꯑꯁꯨꯝꯅ ꯊꯥꯖꯇꯣꯝꯕꯤ ꯑꯗꯨꯅ ꯃꯆꯥꯅꯤꯄꯥ ꯑꯗꯣ ꯁꯥꯎꯔꯗꯨꯅ ꯉꯥꯡꯕ ꯑꯗꯨꯒ ꯃꯆꯥꯅꯤꯄꯥ ꯑꯗꯣ ꯃꯌꯨꯝꯗꯒꯤ ꯆꯦꯟꯈꯤꯔꯝꯃꯤ ꯁꯟꯙ꯭ꯌꯥꯒꯤ ꯃꯇꯝ ꯑꯣꯏꯁꯤꯜꯂꯛꯂꯤ ꯃꯆꯥꯅꯤꯄꯥ ꯑꯗꯣ ꯃꯌꯨꯝꯗ ꯍꯜꯂꯛꯇꯕ ꯑꯗꯨꯒ ꯊꯥꯖꯇꯣꯝꯕꯤ ꯑꯗꯣ ꯃꯊꯋꯥꯏ ꯌꯥꯝꯅ ꯋꯥꯔꯝꯃꯤ ꯀꯗꯥꯏ ꯇꯥꯅ ꯆꯠꯈ꯭ꯔꯕꯅꯣ ꯈꯪꯗꯦꯅꯦ ꯇꯧꯔꯤꯁꯦ ꯁꯥꯎꯔꯤꯃꯦꯗꯅ ꯑꯩꯁꯨꯅꯦ ꯏꯆꯥꯅꯤꯄꯥꯗꯣ ꯐꯅ ꯊꯤꯅ ꯉꯥꯡꯈ꯭ꯔꯦ ꯍꯧꯖꯤꯛ ꯐꯥꯎꯕ ꯍꯜꯂꯛꯇꯦꯅꯦ ꯇꯧꯔꯤꯁꯦ ꯀꯗꯥꯏ ꯇꯥꯅ ꯆꯠꯈ꯭ꯔꯕ ꯑꯉꯥꯡꯅꯣ ꯈꯪꯗꯦꯅꯦ ꯇꯧꯔꯤꯁꯤꯕꯣ ꯑꯁꯨꯝꯅ ꯊꯥꯖꯇꯣꯝꯕꯤ ꯑꯗꯨ ꯃꯆꯥꯅꯤꯄꯥ ꯑꯗꯣ ꯍꯜꯂꯛꯇꯕ ꯑꯗꯨꯒ ꯃꯊꯋꯥꯏ ꯋꯥꯔꯗꯨꯅ ꯊꯤꯔꯨꯅꯕꯒꯤꯗꯃꯛꯇ ꯊꯣꯛꯈꯤꯔꯝꯃꯤ ꯊꯥꯖꯇꯣꯝꯕꯤ ꯑꯗꯨꯅ ꯈꯨꯡꯒꯪ ꯑꯗꯨꯒꯤ ꯂꯩꯀꯥꯏ ꯑꯗꯨꯒ ꯂꯩꯕ ꯃꯐꯝ ꯈꯨꯗꯤꯡꯃꯛꯇ ꯆꯠꯇꯨꯅ ꯃꯆꯥꯅꯤꯄꯥ ꯑꯗꯣ ꯀꯣꯏꯊꯤ ꯊꯤꯔꯝꯃꯤ ꯊꯤꯕ ꯌꯥꯕ ꯃꯈꯩ ꯊꯤꯔ ꯐꯥꯎꯕꯗ ꯍꯥꯏꯔꯤꯕ ꯊꯥꯖꯇꯣꯝꯕꯤꯒꯤ ꯃꯆꯥꯅꯤꯄꯥ ꯑꯗꯣ ꯐꯪꯕ ꯀꯧꯕ ꯂꯩꯈꯤꯗꯦ ꯊꯥꯖꯇꯣꯝꯕꯤ ꯑꯗꯣ ꯃꯊꯋꯥꯏ ꯌꯥꯝꯅ ꯋꯥꯔꯝꯃꯤ ꯃꯔꯝꯗꯤ ꯃꯥꯅ ꯁꯥꯎꯕꯗꯒꯤ ꯃꯆꯥꯅꯤꯄꯥ ꯑꯗꯣ ꯀꯤꯗꯨꯅ ꯆꯦꯟꯈꯤꯕꯅꯤ ꯍꯥꯏꯕ ꯈꯟꯕꯗꯒꯤ ꯊꯥꯖꯇꯣꯝꯕꯤ ꯑꯗꯣ ꯃꯊꯋꯥꯏ ꯌꯥꯝꯅ ꯋꯥꯔꯝꯃꯤ ꯊꯤꯕ ꯌꯥꯕ ꯃꯈꯩ ꯊꯤꯔꯦ ꯑꯗꯨꯕꯨ ꯃꯆꯥꯅꯤꯄꯥ ꯑꯗꯣ ꯐꯪꯕ ꯀꯧꯕ ꯂꯩꯈꯤꯗꯦ ꯍꯧꯖꯤꯛꯄꯨ ꯀꯗꯥꯏꯗꯅꯣ ꯑꯩꯅ ꯃꯥꯕꯨ ꯊꯤꯒꯗꯧꯔꯤꯁꯤꯕꯣ ꯀꯗꯥꯏ ꯇꯥꯅ ꯆꯠꯈ꯭ꯔꯕꯅꯣ ꯈꯪꯗꯦꯅꯦ ꯇꯧꯔꯤꯁꯤꯕꯣ ꯑꯣꯟꯊꯣꯛꯄꯅꯤꯗꯀꯣ ꯀꯅꯥꯅ ꯈꯪꯉꯤ ꯌꯨꯝꯗ ꯑꯃꯨꯛ ꯍꯜꯂꯛꯇꯨꯅ ꯂꯩꯔꯝꯕꯁꯨ ꯑꯩꯅ ꯁꯣꯝꯗ ꯀꯣꯏꯊꯤ ꯊꯤꯔꯤ ꯌꯨꯝꯗ ꯑꯃꯨꯛꯇꯪ ꯆꯠꯇꯨꯅ ꯑꯃꯨꯛ ꯌꯦꯡꯉꯨꯈꯤꯒꯦ ꯌꯨꯝꯗ ꯑꯃꯨꯛ ꯍꯜꯂꯛꯇꯨꯅ ꯂꯩꯔꯝꯕꯁꯨ ꯈꯪꯗꯦ ꯑꯁꯨꯝꯅ ꯊꯥꯖꯇꯣꯝꯕꯤ ꯑꯗꯣ ꯃꯆꯥꯅꯤꯄꯥ ꯑꯗꯨ ꯃꯌꯨꯝꯗ ꯍꯜꯂꯛꯂꯝꯕ ꯌꯥꯏ ꯍꯥꯏꯗꯨꯅ ꯈꯟꯗꯨꯅ ꯃꯌꯨꯝꯗ ꯑꯃꯨꯛ ꯃꯆꯥꯅꯤꯄꯥ ꯑꯗꯣ ꯂꯩꯔꯝꯕ꯭ꯔꯥ ꯍꯥꯏꯗꯨꯅ ꯌꯦꯡꯉꯨꯅꯕꯒꯤꯗꯃꯛꯇ ꯍꯜꯂꯛꯂꯝꯃꯤ ꯃꯌꯨꯝꯗ ꯍꯜꯂꯛꯂ ꯐꯥꯎꯕꯗꯁꯨ ꯃꯆꯥꯅꯤꯄꯥ ꯑꯗꯣ ꯃꯌꯨꯝꯗ ꯍꯜꯂꯛꯇꯕ ꯑꯗꯨꯒ ꯊꯥꯖꯇꯣꯝꯕꯤ ꯑꯗꯨ ꯃꯊꯋꯥꯏ ꯌꯥꯝꯅ ꯋꯥꯔꯝꯃꯤ ꯑꯁꯨꯝꯅ ꯃꯇꯝ ꯀꯌꯥ ꯑꯃ ꯍꯧꯈ꯭ꯔꯦ ꯑꯗꯨꯕꯨ ꯊꯥꯖꯇꯣꯝꯕꯤꯒꯤ ꯃꯆꯥꯅꯤꯄꯥ ꯑꯗꯣ ꯃꯌꯨꯝꯗ ꯍꯜꯂꯛꯈꯤꯗ꯭ꯔꯦ ꯊꯥꯖꯇꯣꯝꯕꯤ ꯑꯗꯨ ꯃꯇꯝꯒꯤ ꯃꯇꯨꯡ ꯏꯟꯅ ꯑꯍꯜ ꯑꯣꯏꯁꯤꯜꯂꯛꯂꯦ ꯑꯗꯨꯕꯨ ꯃꯥꯒꯤ ꯋꯥꯈꯜ ꯑꯗꯨꯗꯤ ꯍꯧꯖꯤꯛ ꯐꯥꯎꯕꯁꯨ ꯃꯆꯥꯅꯤꯄꯥ ꯑꯗꯣ ꯍꯜꯂꯛꯀꯅꯤ ꯍꯥꯏꯗꯨꯅ ꯃꯆꯥꯅꯤꯄꯥ ꯑꯗꯣ ꯀꯣꯏꯊꯤ ꯊꯤꯔꯝꯃꯤ ꯊꯥꯖꯇꯣꯝꯕꯤꯒꯤ ꯃꯆꯥꯅꯨꯄꯤ ꯑꯇꯣꯝꯕꯤ ꯂꯩꯃ ꯑꯗꯨꯅ ꯃꯃꯥ ꯑꯗꯣ ꯍꯣꯠꯅꯕꯗ ꯌꯥꯝꯅ ꯋꯥꯖꯔꯝꯃꯤ ꯃꯃꯥ ꯑꯗꯨꯅ ꯑꯉꯥꯎꯕꯤꯒꯨꯝ ꯃꯆꯥꯅꯤꯄꯥ ꯑꯗꯣ ꯍꯜꯂꯛꯀꯅꯤ ꯍꯥꯏꯗꯨꯅ ꯀꯣꯏꯊꯤ ꯊꯤꯔꯝꯃꯤ ꯑꯗꯨꯕꯨ ꯂꯩꯃ ꯑꯗꯨꯅ ꯃꯃꯥ ꯑꯗꯣ ꯀꯣꯏꯇꯥꯟ ꯇꯥꯟꯅꯗꯨꯅ ꯐꯥꯗꯨꯅ ꯑꯃꯨꯛ ꯌꯨꯝꯗ ꯄꯨꯔꯛꯇꯨꯅ ꯑꯁꯨꯝꯅ ꯍꯣꯠꯅꯔꯝꯃꯤ ꯑꯩꯈꯣꯏꯒꯤ ꯏꯃꯥꯁꯦ ꯑꯃꯨꯛ ꯆꯠꯈ꯭ꯔꯦꯅꯦ ꯇꯧꯔꯤꯁꯦ ꯑꯣꯟꯊꯣꯛꯄꯅꯤꯗꯀꯣ ꯑꯩꯒꯤ ꯏꯔꯥꯏꯕꯛꯁꯦ ꯊꯕꯛ ꯁꯨꯕꯒꯅ ꯑꯝꯇ ꯃꯦꯟ ꯇꯥꯗꯦꯕ ꯇꯧꯔꯤꯁꯦ ꯏꯃꯥ ꯉꯥꯏꯈꯣ ꯍꯥꯏꯕꯅꯤ ꯅꯪꯕꯣ ꯀꯗꯥꯏ ꯆꯠꯂꯤꯕꯅꯣ ꯏꯕꯨꯡꯉꯣ ꯑꯩꯒꯤ ꯏꯆꯥꯅꯤꯄꯥ ꯑꯇꯣꯝꯕꯗꯣ ꯌꯨꯝ ꯊꯥꯗꯣꯛꯑꯒ ꯆꯦꯟꯈ꯭ꯔꯦ ꯅꯪꯕꯨꯅꯦ ꯎꯕ꯭ꯔꯅꯦ ꯅꯪꯅ ꯎꯔꯗꯤꯅꯦ ꯏꯃꯥꯅꯅꯦ ꯌꯨꯝ ꯊꯥꯗꯣꯛꯑꯒ ꯆꯦꯟꯒꯅꯨ ꯐꯨꯔꯔꯣꯏꯅ ꯈꯔ ꯍꯥꯏꯌꯨꯀꯣ ꯌꯨꯝꯗ ꯍꯜꯂꯛꯅꯕꯒꯤ ꯀꯗꯥꯏ ꯇꯥꯅ ꯆꯠꯈ꯭ꯔꯕꯅꯣ ꯈꯪꯗꯦ
Isanipado uningbana ngaurinihi nakoinane urabadine hayengkai imana phuraroi yumda halowaina khara hairuko ibungo hoi hoi ine haige nasanipado uradine soidana haige ado nang yumda halone ai phangnadi haibige ko ine fare ine aisu thaba masat kenu thorakpani ine gi sanipado urabadi ai yumda hannabagi haige undhokpani dako masani pasiki wakhalda ngaure ni hanubi se tawrise undhokpagi marai ba haiduni ine nang mafam asda kaidawrami bano yumda satnabagi tawro karino sorok lambi siga nathanta mayai siga leptuna leirisibo hai airo isanipado lakpa ngairamlibani ni he isanipado saure dana yumdagi chatkre aina ni ngangubadagi ado yumda halaktabaduga isanipado thiba laklibani nakhoibu aigi isanipadubu lambidaga unarambrani he ine gi isanipado thiraga soidana porake ado hojikidi yumda hallo lambi mayai sigane gari laklabdi thengjandana torani tawrise laoine aine yumbu thinbiramage lao karigi satkadoribano ai isanipa thiba laklibani isanipagana loinana yumda hangadoribani nang satlo isanipado phangdri phawwa ai kadai su satloye isanipa thiba thoraglibani isanipado saure dena yumda halaktana leibado ai thiba thoraglibani ima as onthopani da koi khoima se ai ne nga sai dik kadai chatuna thiruri madi sigalairamese yumda hannabagi tawrasi ima hey nang na kari khangbano nangi tatondo yumda halaktabado thiba thoraglibani ni kadai tana satkrabano khangde sauri meida imana khara ngangure ado kaya tonu yimu yumda halaktana tawristi ine aine tatondo thiraga purage ado leimagane ima yumda hannabagi tawro nungsa su sabana kokto ngaurani salo ini ai thiraga purage ai soidina thiraga purage ine yumda hannabagi tawro ine ko hauzikidi aine thiru khige ba tatondo bema hai ibungo sina hairiba nang tatondo ma thiraga purake lao aikoine yumdani nang tatondo lakpa ngairasi nang bu sa ka loiram labro ima saglambana loirine hallasi hoi ma hallasi lao aine ne sa ka loina thong loiram bani tamo sinane thiraga marai purjaraklani ima nang henge ge adumna satkanu ko aine thabak subaga matamen tana thabak se suba ngamde nang honabada kaigino nang adumna sadi dubo lao imungda satlagane saksana bigi tawrosi nangna adumna ne taton thi medana koi sasat ko honabada nangi maning inadana aisune angaubi dum dungaire karigino adumna tawri dubo la heng khegine aingonda hairamdana ne adumna satkanu ko ima gyan khara taro haibani ai nang honabada yamna ware ni ima kari matawno khangde tawri base lao yumda salagane saksana bigi tawrosi ima sakto taton laga punna samina gena tawbani isanipado saka sadaba makai aina khara ngangure aitana sin kibani ni nangbuwa taton laga sarage haibni leima nangbuwa solo nang sa thoru aine saka amta lamde taton lakpa ngai khidoini taton gane punna saga dori bani pukham matada isanipado lakpa ngai ragane saga dori bani aba aine taton uning bana asi hairaga hairibi ahal oirabi thajatombi ado masanipagi wakhalda mathumoi sokna kapkhirami ima kapkanu haibani nangbo nangna adumna tawraga iyengba ngamdi taton soidana halakani haibani nangbo kapkanu haibani ima nangbo ima kapkanu ngai hagle rabagi tungda masanipa ahal adusu mayumda halaklami tasaulai ma yengudu tasaulai ma tasaulai taso khangdida ima gi matawsna nongmonongmai asum henselakpani topam sapam ga matta khangde noidi amatta sulagde tawriba asumna ithantana kyani ima se honaga doribuna tacho aine bha men kamta tadre akhoi masne ne gyan taba ko baleti taton la ani ne numit khudingini thonganda satuna hi het ngairiba phana duna purakpada sune awabi amani tawrise khangde da haifam ga khangde na taso wa subana nangna kharani honaba tare karam tawni iyambasu hingnaba honabada yumasidane leiraga karino ina sugadorisibo aigi thabak mafam aduda imase puraga satpa yaradi kharasu phaba aisune hingnaba honabada awabani tawribase wasu wana ne nangna khareni dang imase sinadaba yade ko leima phare aisune nakhoida paisa khara pigena laglibani imung manungi awara pasingdo
ꯋꯥꯠꯂꯕꯁꯨ ꯇꯥꯆꯧꯗ ꯍꯦꯛꯇ ꯍꯥꯏꯔꯛꯑꯣ ꯉꯁꯤꯒꯤꯗꯤ ꯇꯥꯆꯧꯅꯦ ꯑꯉꯝꯕ ꯈꯔ ꯄꯤꯔꯝꯒꯦ ꯄꯩꯁꯥꯁꯦ ꯑꯗꯣ ꯏꯃꯥꯗꯣ ꯅꯪꯅ ꯐꯖꯅ ꯆꯦꯛꯁꯤꯟꯅ ꯍꯣꯠꯅꯗꯕ ꯌꯥꯗꯦꯀꯣ ꯑꯩꯅ ꯍꯥꯏꯔꯤꯕꯁꯤꯅꯤ ꯋꯥꯁꯨ ꯋꯥꯅ ꯅꯪꯅ ꯌꯦꯡꯗꯕ ꯌꯥꯗꯦꯍꯦ ꯂꯩꯃ ꯁꯦ ꯄꯩꯁꯥꯁꯦ ꯄꯥꯏꯁꯤꯜꯂꯨ ꯑꯁꯤꯅꯅꯦ ꯏꯃꯨꯡ ꯃꯅꯨꯡꯒꯤ ꯀꯔꯤꯅꯣ ꯑꯋꯥꯠꯄꯗꯣ ꯂꯩꯅꯕꯒꯤ ꯇꯧꯔꯨꯁꯦ ꯑꯩꯁꯨ ꯑꯃꯨꯛ ꯍꯟꯅꯕꯒꯤ ꯇꯧꯔꯒꯦ ꯊꯕꯛ ꯃꯌꯥꯝ ꯑꯃ ꯂꯪꯊꯣꯛꯑꯃꯒ ꯂꯥꯛꯏꯕꯅꯤ ꯐꯔꯦ ꯑꯁꯨꯝꯅ ꯃꯌꯥꯝꯕ ꯑꯍꯟ ꯑꯗꯨꯁꯨ ꯃꯥꯒꯤ ꯊꯕꯛꯅ ꯍꯦꯜꯂꯦ ꯍꯥꯏꯗꯨꯅ ꯃꯃꯥ ꯑꯗꯣ ꯃꯆꯟꯅꯨꯄꯤ ꯑꯗꯨꯗ ꯁꯤꯟꯅꯔꯝꯂꯒ ꯃꯥꯒꯤ ꯊꯕꯛ ꯃꯐꯝꯗ ꯑꯃꯨꯛ ꯆꯠꯈꯤꯔꯝꯃꯤ ꯃꯆꯟꯅꯨꯄꯤ ꯑꯗꯨ ꯃꯃꯥ ꯑꯗꯣ ꯍꯣꯠꯅꯕꯗ ꯌꯥꯝꯅ ꯋꯥꯔꯝꯃꯤ ꯃꯔꯝꯗꯤ ꯃꯅꯥꯎꯅꯨꯄꯥ ꯑꯗꯨꯁꯨ ꯍꯜꯂꯛꯇꯕ ꯑꯃꯗꯤ ꯃꯌꯥꯝꯕ ꯑꯗꯨꯅꯁꯨ ꯃꯥꯒꯤ ꯍꯤꯡꯅꯅꯕꯒꯤ ꯍꯣꯠꯅꯕꯗ ꯃꯆꯟꯅꯨꯄꯤ ꯑꯗꯨꯅ ꯃꯃꯥ ꯑꯗꯣ ꯌꯦꯡꯕꯗ ꯇꯥꯔꯝꯃꯤ ꯀꯔꯤꯒꯤ ꯂꯥꯛꯏꯅꯤ ꯍꯥꯏꯒꯦ ꯃꯇꯨ ꯃꯄꯥꯝꯗ ꯃꯇꯨꯅ ꯍꯦꯜꯂꯦ ꯍꯥꯏꯅ ꯆꯠꯈ꯭ꯔꯕ ꯅꯤꯄꯥꯁꯦ ꯉꯁꯤꯗꯤ ꯏꯃꯥꯕꯨ ꯀꯔꯤꯒꯤ ꯌꯦꯡꯕ ꯂꯥꯛꯏꯅꯤ ꯍꯥꯏꯒꯦ ꯂꯥꯛꯀꯅꯨ ꯍꯥꯏꯌꯨ ꯌꯥꯗ꯭ꯔꯅꯤꯍꯦ ꯄꯩꯁꯥꯒꯗꯣ ꯂꯧꯍꯧꯔꯨꯅꯨꯅꯦ ꯃꯥꯅ ꯄꯩꯁꯥ ꯈꯔ ꯄꯤꯔꯒ ꯑꯩꯈꯣꯏꯅꯅꯦ ꯍꯔꯥꯎꯒꯗꯕ ꯅꯠꯇꯦ ꯃꯇꯨꯅ ꯍꯦꯜꯂꯦ ꯍꯥꯏꯗꯅ ꯃꯇꯨꯗꯣ ꯄꯨꯔꯒ ꯃꯇꯨ ꯃꯄꯥꯝꯗ ꯂꯩꯈꯤꯕ ꯏꯆꯥꯅꯤꯄꯥꯗꯨꯗꯤꯅꯦ ꯅꯨꯡꯁꯤꯗꯦ ꯑꯩꯗꯤ ꯑꯩꯒꯤ ꯏꯆꯥꯅꯤꯄꯥ ꯑꯇꯣꯝꯕꯗꯣ ꯂꯩꯔꯝꯃꯗꯤ ꯈꯪꯒꯗꯕꯅꯤ ꯑꯩꯅ ꯉꯁꯤ ꯋꯥꯔꯤꯕꯁꯦ ꯋꯥꯔꯣꯏꯗꯕꯅꯤꯅꯦ ꯍꯜꯂꯛꯈꯤꯅꯤ ꯑꯩꯒꯤ ꯏꯆꯥꯅꯤꯄꯥꯗꯣ ꯍꯜꯂꯛꯑꯒ ꯅꯨꯡꯉꯥꯏꯅꯅꯦ ꯂꯩꯒꯗꯧꯔꯤꯕꯅꯤ ꯏꯃꯥ ꯌꯥꯔꯦꯁꯦ ꯇꯥꯆꯧꯁꯨꯅꯦ ꯍꯤꯡꯅ ꯍꯣꯠꯅꯔꯤꯕꯅꯤ ꯃꯥꯁꯨ ꯃꯇꯦꯡ ꯄꯥꯡꯉꯤꯗꯅ ꯐꯔꯦ ꯂꯥꯛꯑꯣ ꯏꯃꯨꯡꯗ ꯆꯠꯂꯒꯅꯦ ꯇꯨꯃꯤꯟꯅ ꯍꯤꯞꯅꯕꯒꯤ ꯑꯩꯁꯨꯅꯦ ꯅꯪ ꯍꯣꯠꯅꯕꯗ ꯋꯥꯔꯦ ꯉꯥꯏꯍꯥꯛꯇꯪ ꯐꯥꯎꯕ ꯄꯣꯊꯥꯕ ꯐꯪꯗꯦ ꯂꯥꯛꯑꯣ ꯏꯃꯨꯡꯗ ꯆꯪꯉꯒ ꯉꯥꯏꯍꯥꯛꯇꯪ ꯄꯣꯊꯥꯎꯔꯁꯤ ꯏꯃꯥ ꯂꯩꯃ ꯑꯁꯨꯝꯅ ꯑꯩꯈꯣꯏꯅꯤ ꯀꯌꯥꯅꯤ ꯂꯩꯈꯤꯁꯤ ꯍꯥꯏꯅꯣ ꯅꯪꯅ ꯏꯃꯥ ꯍꯣꯠꯅꯔꯤꯃꯩꯅ ꯑꯗꯨꯝ ꯂꯩꯔꯦ ꯅꯣꯏ ꯇꯥꯆꯧꯗꯨꯅ ꯀꯔꯤꯒꯤꯅꯣ ꯃꯥꯅ ꯅꯨꯄꯤ ꯃꯄꯥꯝꯗ ꯂꯩꯔꯒ ꯅꯪꯉꯣꯟꯗꯅ imaado yangan thamme adubu hauna bro kayani nangna namado yengba ngamgadoribano haiba aisu nang lumba hona bada yung panbig matamse lanthokidore ne tawrise karino nang khallibase amtang hayo ima yengna leidoribra natraga yumgase palaroge hairibro as aisune kari haidono haifamga khangdeda imasna asumna leiraga matau karamna aina ima thado amaga yum pangadoribano kana deda ta thoibane atopa nupi ma yengnabagi tawro imagi matausiga aidi yumbo paningdreda taso phangi magi thabangna helena leikre tatonsu mathong marang khangre imado matau karamna ina thadoga yum pangadoribano yum panbagi wakhalsi aidi thadoge na khaleda imagi sevada punsi ase kathoknagi haina aidi khalli yare se nangi wari se loshilasi kokdum saida nangi wari je taraga I loshilasi kanade masigi wari se amu ana hodoro shi koksai nangi wari se taraga I koksabani adunani masigi wari se amu ana hodoro no haido nang tanatana aisune yum panbagi wa maramda khaluragane kokse yamna sayaba adunane masigi wari se sthana roisi atopane nungaiba wari ama sarasi Thazatombigi mangkraba masanipa atomba adu biren hairiba nipa adugi yum aduda thaba inkhang su nomduna imung aduda leirami Thazatombigi masanipa atomba ase magini haibada kanasu leiramde matam kuina hairiba biren hairiba nipa asiki yum aduda thabak su duna leirami biren aduna Thazatombigi masanipa ado magini haibada kanasu leitaba aduga magi horokpham ado Kadaidagino kanagi masano matau karamna mafam asida lakibano haiba wahang ado haiba Thazatombigi masanipa aduda hanglami matam aduda Thazatombigi masanipa aduna asumna kumlami ma asi matau karamna mafam asida lakibano haiba wari ado liduna tahanki piklingaida mamana hubadagi mamagi sei ado kipedagi ma ase senduna lakpadagi hairiba mafam asida leirakibani haiba wari sing ado liduna tahanki Biren ase laik lai shuning thina hairaba misakamo irami biren asisu piklingaida magi mama ado nauna kaina khipa maramna mama masa kaina bagi awaba ado biren ning thina khangram maram aduna birenna kaina raba mama masa ani adubu punna unahaninba pamlami maram aduna birenna hairiba Thazatombigi masanipa aduda mamagi maming kari kawi magi khungang adugi maramda ning thina khupna hanglami matam aduda Thazatombigi masanipa aduna mamagi maming amadi magi lekham ado taklami biren ado laik lai shuning thina hairaba nipa ma oirami maram oibra haisbo ai imaga mukna unaba phangadra ai gi yum aduga aibu satpa phangadra haisbo ai imado yamna uningi soidana unaba phangani kari gi unaba phangoidabano asuk saukhlaba science ki matamdabu internet ki matengdagi nangi khungang amadi
ꯖꯤꯂꯥ ꯑꯗꯨꯒꯤ ꯃꯔꯝꯗ ꯑꯩꯅ ꯊꯤꯒꯠꯀꯅꯤ ꯑꯗꯨꯒ ꯅꯪꯒꯤ ꯏꯃꯥꯒ ꯁꯣꯏꯗꯅ ꯎꯅꯍꯟꯒꯅꯤ꯫ ꯃꯇꯧ ꯑꯁꯨꯝ ꯇꯧꯗꯨꯅ ꯕꯤꯔꯦꯟ ꯑꯗꯨꯅ ꯃꯥꯒꯤ ꯃꯆꯟꯅꯨꯄꯤ ꯑꯗꯨꯗ ꯀꯧꯔꯒ ꯃꯥꯒꯤ ꯃꯣꯕꯥꯏꯜ ꯑꯗꯨ ꯄꯨꯔꯛꯅꯕꯒꯤꯗꯃꯛꯇ ꯃꯆꯟꯅꯨꯄꯤ ꯑꯗꯨꯗ ꯍꯥꯏꯔꯝꯃꯤ꯫ ꯉꯥꯏꯍꯥꯛ ꯂꯩꯔꯕꯒꯤ ꯇꯨꯡꯗ ꯃꯆꯟꯅꯨꯄꯤ ꯑꯗꯨꯅ ꯃꯌꯥꯝꯕꯒꯤ ꯃꯣꯕꯥꯏꯜ ꯑꯗꯨ ꯄꯨꯗꯨꯅ ꯃꯌꯥꯝꯕ ꯑꯗꯨꯗ ꯄꯤꯔꯝꯃꯤ꯫ ꯑꯁꯨꯝꯅ ꯕꯤꯔꯦꯟ ꯑꯗꯨꯅ ꯍꯥꯏꯔꯤꯕ ꯊꯥꯖꯇꯣꯝꯕꯤ ꯑꯗꯨꯅ ꯂꯩꯔꯤꯕ ꯈꯨꯡꯒꯪ ꯑꯗꯨꯒꯤ ꯗꯤꯁꯇ꯭ꯔꯤꯛ ꯑꯃꯗꯤ ꯍꯥꯏꯔꯤꯕ ꯃꯐꯝ ꯑꯗꯨꯒꯤ ꯄꯨꯂꯤꯁ ꯁ꯭ꯇꯦꯁꯟ ꯑꯗꯨꯗ ꯐꯣꯟ ꯇꯧꯗꯨꯅ ꯊꯥꯖꯇꯣꯝꯕꯤꯒꯤ ꯃꯥꯡꯈ꯭ꯔꯕ ꯃꯆꯥꯅꯤꯄꯥ ꯑꯗꯨꯒꯤ ꯃꯔꯝꯗ ꯍꯪꯂꯝꯃꯤ꯫ ꯄꯨꯂꯤꯁ ꯑꯣꯐꯤꯁꯔ ꯑꯗꯨꯁꯨ ꯊꯥꯖꯇꯣꯝꯕꯤꯕꯨ ꯅꯤꯡꯊꯤꯅ ꯈꯪꯕ ꯑꯣꯐꯤꯁꯔ ꯑꯣꯏꯔꯝꯃꯤ꯫ ꯃꯔꯝ ꯑꯗꯨꯅ ꯍꯥꯏꯔꯤꯕ ꯄꯨꯂꯤꯁ ꯑꯣꯐꯤꯁꯔ ꯑꯗꯨꯅꯁꯨ ꯊꯥꯖꯇꯣꯝꯕꯤꯒꯤ ꯃꯥꯡꯈ꯭ꯔꯕ ꯃꯆꯥꯅꯤꯄꯥ ꯑꯗꯨꯒ ꯃꯃꯥ ꯃꯆꯥ ꯄꯨꯟꯅ ꯎꯅꯍꯟꯅꯤꯡꯕ ꯄꯥꯝꯂꯝꯃꯤ꯫ ꯑꯁꯨꯝꯅ ꯍꯥꯏꯔꯤꯕ ꯄꯨꯂꯤꯁ ꯑꯗꯨꯒꯤ ꯃꯇꯦꯡꯗꯒꯤ ꯊꯥꯖꯇꯣꯝꯕꯤꯒꯤ ꯃꯔꯝꯗ ꯈꯪꯕ ꯉꯝꯈꯤꯔꯝꯃꯤ꯫ ꯃꯇꯧ ꯅꯪ ꯌꯥꯡꯅ ꯌꯨꯝꯗ ꯆꯠꯄ ꯐꯪꯒꯅꯤ꯫ ꯅꯪꯒꯤ ꯏꯃꯥꯒꯤ ꯃꯔꯝꯗ ꯑꯃꯗꯤ ꯈꯨꯡꯒꯪ ꯑꯗꯨꯒꯤ ꯃꯔꯝꯗ ꯑꯩ ꯂꯣꯏꯅ ꯈꯪꯉꯤ꯫ ꯀꯥꯟꯅꯗꯦ, ꯇ꯭ꯔꯦꯟꯅꯦ ꯇꯤꯀꯦꯠ ꯀꯛꯂꯒ ꯌꯨꯝ ꯑꯗꯣ ꯆꯠꯅꯕꯒꯤ ꯇꯧꯔꯁꯤ꯫ ꯅꯪ ꯏꯃꯥꯒ ꯁꯣꯏꯗꯅ ꯎꯅꯔꯅꯤ꯫ ꯃꯁꯤꯒꯤ ꯍꯅꯨꯕꯤ ꯑꯁꯤ ꯑꯩꯅ ꯍꯦꯛ ꯂꯥꯛꯄ ꯃꯇꯝꯗ ꯊꯣꯡꯒꯥꯟꯗ ꯃꯆꯥꯅꯤꯄꯥ ꯑꯗꯣ ꯍꯜꯂꯛꯀꯅꯤ ꯍꯥꯏꯗꯨꯅ ꯉꯥꯏꯕ ꯑꯍꯜ ꯑꯗꯨꯒꯤ ꯃꯔꯝꯗ ꯃꯥꯜꯂꯤ꯫ ꯉꯁꯤꯗꯤ ꯃꯆꯥꯅꯤꯄꯥ ꯑꯗꯣ ꯎꯅꯔꯅꯤꯗꯣ꯫ ꯏꯕꯦꯝꯃ, ꯅꯪꯒꯤ ꯏꯃꯥꯗꯣ ꯑꯃꯨꯛꯇꯪ ꯀꯧꯊꯣꯔꯣ, ꯋꯥꯔꯤ ꯑꯃꯠꯇ ꯁꯥꯟꯅꯒꯦ ꯑꯩꯒ꯫ ꯁꯥꯔ, ꯀꯔꯤ ꯑꯣꯏꯔꯕꯅꯣ? ꯀꯔꯤ ꯃꯇꯥꯡꯒꯤ ꯋꯥꯔꯤꯅꯣ? ꯑꯩꯉꯣꯟꯗ ꯇꯥꯛꯄ ꯌꯥꯔꯣꯏꯗ꯭ꯔꯣ? ꯌꯥꯏꯗ, ꯅꯈꯣꯏꯒꯤ ꯃꯇꯝ ꯀꯨꯏꯅ ꯃꯥꯡꯉꯨꯔꯕ ꯅꯌꯥꯝꯕ ꯑꯗꯨꯒꯤ ꯃꯔꯝꯗ ꯄꯥꯎꯗꯣ ꯍꯥꯏꯒꯦ ꯇꯧꯕꯅꯤ꯫ ꯅꯌꯥꯝꯕ ꯑꯗꯨꯒꯤ ꯑꯁꯦꯡꯕ ꯂꯩꯐꯝ ꯑꯗꯣ ꯈꯪꯂꯦ꯫ ꯏꯃꯥꯗꯣ ꯑꯃꯨꯛꯇꯪ ꯀꯧꯊꯣꯔꯣ꯫ ꯃꯇꯧ ꯑꯁꯨꯝ ꯇꯧꯗꯨꯅ ꯍꯥꯏꯔꯤꯕ ꯄꯨꯂꯤꯁ ꯑꯗꯨꯅ ꯃꯌꯨꯝꯗ ꯂꯥꯛꯇꯨꯅ ꯊꯥꯖꯇꯣꯝꯕꯤ ꯑꯃꯗꯤ ꯃꯥꯒꯤ ꯃꯥꯡꯈ꯭ꯔꯕ ꯃꯆꯥꯅꯤꯄꯥ ꯑꯗꯨꯒ ꯐꯣꯟ ꯇꯧꯗꯨꯅ ꯍꯥꯏꯔꯤꯕ ꯃꯃꯥ ꯃꯆꯥ ꯑꯅꯤ ꯑꯗꯣ ꯋꯥꯔꯤ ꯁꯥꯟꯅꯍꯜꯂꯝꯃꯤ꯫ ꯃꯇꯧ ꯑꯁꯨꯝ ꯇꯧꯗꯨꯅ ꯄꯨꯂꯤꯁ ꯑꯣꯐꯤꯁꯔ ꯑꯃꯗꯤ ꯕꯤꯔꯦꯟ ꯍꯥꯏꯔꯤꯕ ꯅꯤꯄꯥ ꯑꯗꯨꯒꯤ ꯃꯇꯦꯡꯗꯒꯤ ꯃꯇꯝ ꯀꯨꯏꯅ ꯀꯥꯏꯅꯔꯨꯔꯕ ꯋꯥꯔꯤ ꯁꯥꯟꯅꯕ ꯐꯪꯈꯤꯔꯝꯃꯤ꯫ ꯂꯩꯃꯥ, ꯏꯃꯥꯅ ꯍꯥꯏꯗ꯭ꯔꯥ ꯅꯌꯥꯝꯕ ꯁꯣꯏꯗꯅ ꯍꯜꯂꯛꯀꯅꯤ ꯍꯥꯏꯗꯅ? ꯅꯌꯥꯝꯕꯗꯣ ꯌꯨꯝꯗ ꯂꯥꯛꯂꯅꯤ꯫ ꯑꯩ ꯑꯣꯟꯊꯣꯛꯅ ꯍꯔꯥꯎꯔꯦꯗꯀꯣ꯫ ꯑꯁꯨꯝꯅ ꯍꯥꯏꯔꯤꯕ ꯊꯥꯖꯇꯣꯝꯕꯤꯒꯤ ꯃꯆꯥꯅꯤꯄꯥ ꯑꯗꯨꯅ ꯕꯤꯔꯦꯟ ꯑꯗꯨꯅ ꯃꯥꯒꯤ ꯃꯇꯝ ꯀꯨꯏꯅ ꯀꯥꯏꯅꯔꯨꯔꯕ ꯌꯨꯝ ꯑꯃꯗꯤ ꯃꯃꯥ ꯑꯗꯨꯒ ꯎꯅꯍꯟꯕꯒꯤꯗꯃꯛꯇ ꯕꯤꯔꯦꯟꯕꯨ ꯈꯣꯏꯔꯝꯗꯨꯅ ꯕꯤꯔꯦꯟꯗ ꯍꯟꯅ ꯍꯟꯅ ꯊꯥꯒꯠꯈꯤꯔꯝꯃꯤ꯫ ꯀꯔꯤꯒꯤ ꯑꯗꯨꯝꯅ ꯊꯥꯒꯠꯂꯤꯕꯅꯣ? ꯊꯥꯒꯠꯀꯅꯨ, ꯃꯁꯤꯗꯤ ꯃꯔꯨꯞ ꯑꯃꯅ ꯃꯔꯨꯞ ꯑꯃꯗ ꯇꯧꯒꯗꯕ ꯊꯧꯗꯥꯡꯅꯤ꯫ ꯅꯪꯒꯤ ꯏꯃꯥꯅ ꯅꯪꯒ ꯎꯅꯕ ꯍꯥꯏꯕꯁꯦ ꯑꯩꯅ ꯑꯩꯒꯤ ꯏꯃꯥꯕꯨ ꯐꯪꯖꯔꯤꯕꯅꯤ ꯍꯥꯏꯅ ꯈꯜꯂꯤꯕꯅꯤ꯫ ꯃꯇꯧ ꯑꯁꯨꯝ ꯇꯧꯗꯨꯅ ꯕꯤꯔꯦꯟ ꯑꯗꯨꯅ ꯍꯥꯏꯔꯤꯕ ꯊꯥꯖꯇꯣꯝꯕꯤꯒꯤ ꯃꯆꯥꯅꯤꯄꯥ ꯑꯗꯣ ꯇ꯭ꯔꯦꯟ ꯇꯤꯀꯦꯠ ꯂꯧꯗꯨꯅ ꯃꯌꯨꯝꯗ ꯆꯠꯅꯅꯕꯒꯤ ꯊꯧꯔꯥꯡ ꯇꯧꯔꯝꯃꯤ꯫ ꯑꯁꯨꯝꯅ ꯃꯇꯝ ꯀꯨꯏꯅ ꯀꯥꯏꯅꯔꯨꯔꯕ ꯊꯥꯖꯇꯣꯝꯕꯤꯒꯤ ꯃꯆꯥꯅꯤꯄꯥ ꯑꯗꯣ ꯃꯥꯒꯤ ꯈꯨꯡꯒꯪ ꯑꯗꯨꯗ ꯑꯃꯨꯛ ꯍꯜꯂꯛꯈꯤꯔꯝꯃꯤ꯫ ꯊꯥꯖꯇꯣꯝꯕꯤꯒꯤ ꯃꯆꯥꯅꯤꯄꯥ ꯑꯗꯣ ꯌꯥꯝꯅ ꯄꯤꯛꯅ ꯃꯌꯨꯝ ꯑꯗꯣ ꯊꯥꯗꯣꯛꯇꯨꯅ ꯆꯠꯈꯤꯕ ꯃꯔꯝꯅ ꯃꯥꯒꯤ ꯃꯆꯟꯅꯨꯄꯤ ꯑꯗꯣ ꯀꯅꯥꯅꯣ ꯍꯥꯏꯕꯗꯨ ꯃꯁꯛ ꯈꯪꯂꯝꯗꯦ꯫ ꯃꯆꯟꯅꯨꯄꯤ ꯑꯗꯨꯅꯁꯨ ꯃꯌꯥꯝꯕ ꯑꯗꯨꯒꯤ ꯃꯁꯛ ꯑꯗꯨ ꯈꯪꯗꯕ ꯃꯔꯝꯅ ꯀꯅꯥꯅꯣ ꯍꯥꯏꯗꯨꯅ ꯍꯪꯂꯝꯃꯤ꯫ ꯃꯇꯝ ꯑꯗꯨꯗ ꯃꯌꯥꯝꯕ ꯑꯗꯨꯅ ꯃꯇꯝ ꯀꯨꯏꯅ ꯃꯥꯁꯦ ꯌꯨꯝ ꯑꯁꯤ ꯃꯇꯧ ꯀꯔꯝꯅ ꯊꯥꯗꯣꯛꯈꯤꯕꯅꯣ ꯑꯃꯗꯤ ꯃꯥꯒꯤ ꯃꯃꯥ ꯑꯗꯨꯒꯤ ꯃꯃꯤꯡ ꯀꯔꯤ ꯀꯧꯏ ꯍꯥꯏꯕ ꯋꯥꯔꯤ ꯈꯨꯗꯤꯡꯃꯛ ꯂꯤꯗꯨꯅ ꯇꯥꯍꯟꯈꯤ꯫ ꯃꯇꯝ ꯑꯗꯨꯗ ꯍꯥꯏꯔꯤꯕ ꯊꯥꯖꯇꯣꯝꯕꯤꯒꯤ ꯃꯆꯥꯅꯨꯄꯤ ꯑꯗꯣ ꯃꯥꯒꯤ ꯃꯥꯡꯈ꯭ꯔꯕ ꯃꯌꯥꯝꯕ ꯑꯗꯨꯅꯤ ꯍꯥꯏꯕꯗꯣ ꯈꯪꯂꯝꯃꯤ꯫ ꯊꯥꯖꯇꯣꯝꯕꯤꯒꯤ ꯃꯆꯥꯅꯨꯄꯤ ꯑꯇꯣꯝꯕꯤ ꯂꯩꯃ ꯑꯗꯣ ꯍꯔꯥꯎꯕꯒꯤ ꯉꯝꯈꯩ ꯂꯩꯈꯤꯗꯦ꯫ ꯃꯔꯝꯗꯤ ꯃꯇꯝ ꯀꯨꯏꯅ ꯃꯥꯒꯤ ꯃꯃꯥꯅ ꯃꯆꯥꯅꯤꯄꯥ ꯑꯗꯣ ꯂꯥꯛꯂꯅꯤ ꯍꯥꯏꯗꯨꯅ ꯉꯥꯏꯖꯕ ꯑꯗꯣ ꯅꯤꯡꯕ ꯊꯨꯡꯂꯅꯤ ꯍꯥꯏꯕ ꯈꯟꯈꯤꯕꯗ ꯊꯥꯖꯇꯣꯝꯕꯤꯒꯤ ꯃꯆꯥꯅꯨꯄꯤ ꯂꯩꯃ ꯑꯗꯨ ꯍꯔꯥꯎꯕꯒꯤ ꯉꯝꯈꯩ ꯂꯩꯈꯤꯗꯦ꯫ ꯇꯥꯇꯣꯟ, ꯅꯪ ꯍꯜꯂꯛꯂꯦꯀꯣ? ꯏꯃꯥꯗꯣ ꯅꯪꯕꯨ ꯉꯥꯏꯕꯗ ꯌꯥꯝꯅ ꯋꯥꯔꯕꯅꯤ ꯇꯥꯇꯣꯟ꯫ ꯑꯆꯨꯝꯕꯅꯤ, ꯑꯩꯁꯨ ꯏꯃꯥꯕꯨ ꯎꯅꯤꯡꯕꯅ ꯉꯥꯎꯔꯕꯅꯤ꯫ ꯑꯩꯅ ꯃꯇꯝ ꯑꯃꯗ ꯏꯃꯥꯕꯨ ꯂꯪꯊꯣꯛꯑꯝꯃꯒ ꯆꯠꯈꯤꯕꯗꯣ ꯉꯁꯤꯗꯤ ꯌꯥꯝꯅ ꯅꯤꯡꯉꯝꯃꯛꯇ꯭ꯔꯦ꯫ ꯏꯃꯥꯗꯣ ꯀꯧꯊꯣꯔꯛꯑꯣ, ꯏꯃꯥꯗꯣ ꯎꯅꯅꯤꯡꯕꯅ ꯂꯣꯏꯔꯦ꯫ ꯀꯔꯤꯒꯤ ꯀꯧꯊꯣꯔꯛꯄꯅꯣ ꯇꯥꯇꯣꯟ? ꯏꯃꯨꯡꯗ ꯍꯦꯛꯇ ꯆꯪꯉꯁꯤ꯫ ꯏꯃꯥꯗꯣ ꯏꯃꯨꯡꯗ ꯄꯣꯊꯥꯔꯤꯕꯅꯤ꯫ ꯅꯪꯕꯨ ꯎꯕꯗ ꯏꯃꯥꯗꯣ ꯍꯔꯥꯎꯕꯅ ꯂꯣꯏꯒꯗꯧꯔꯤꯕꯅꯤ꯫ ꯂꯥꯛꯑꯣ, ꯏꯃꯨꯡꯗ ꯆꯪꯂꯁꯤ꯫ ꯏꯃꯥ, ꯌꯦꯡꯉꯣ, ꯀꯅꯥꯅꯣꯝ ꯂꯥꯛꯑꯦ꯫ ꯌꯦꯡꯉꯣ ꯍꯥꯏꯕꯅꯤ ꯏꯃꯥ, ꯇꯥꯇꯣꯟ ꯌꯨꯝꯗ ꯂꯥꯛꯑꯦ꯫ ꯏꯃꯥ, ꯍꯧꯒꯠꯂꯣ ꯍꯥꯏꯕꯅꯤ꯫ ꯅꯪꯅ ꯃꯇꯝ ꯀꯨꯏꯅ ꯉꯥꯏꯖꯔꯤꯕ ꯅꯆꯥꯅꯤꯄꯥꯗꯣ ꯉꯁꯤꯗꯤ ꯌꯨꯝꯗ ꯍꯜꯂꯛꯑꯦ ꯏꯃꯥ꯫ ꯌꯦꯡꯉꯣ ꯍꯥꯏꯕꯅꯤ꯫ ꯀꯔꯤ ꯍꯥꯏꯕ? ꯅꯪ ꯇꯥꯇꯣꯟ ꯂꯥꯛꯑꯦ ꯍꯥꯏꯕ? ꯀꯗꯥꯏꯅꯣꯅꯦ? ꯍꯩꯃꯥ, ꯏꯕꯨꯡꯉꯣ, ꯉꯁꯤꯗꯤ ꯅꯪ ꯌꯨꯝꯗ ꯍꯜꯂꯛꯂꯦꯀꯣ? ꯑꯩꯕꯨ ꯃꯪꯂꯅꯦ ꯇꯧꯔꯤꯁꯤꯕꯣ꯫ ꯍꯩꯃꯥ, ꯏꯕꯨꯡꯉꯣ, ꯍꯌꯦꯡꯗꯒꯤꯗꯤ ꯅꯪ ꯁꯥꯎꯔꯤꯉꯩꯗꯅ ꯏꯃꯥꯕꯨ ꯊꯥꯗꯣꯛꯑꯒ ꯆꯠꯀꯅꯨꯀꯣ꯫ ꯏꯃꯥꯗꯤ ꯅꯪꯕꯨ ꯉꯥꯏꯕꯗ ꯑꯣꯟꯊꯣꯛꯅ ꯋꯥꯔꯦꯗꯀꯣ꯫
ꯍꯌꯦꯡꯗꯒꯤꯗꯤ ꯏꯃꯥꯕꯨ ꯊꯥꯗꯣꯛꯑꯒ ꯅꯪ ꯆꯠꯀꯅꯨꯀꯣ ꯅꯠꯇ꯭ꯔꯕꯗꯤꯅꯦ ꯏꯃꯥꯅꯦ ꯁꯥꯎꯗꯣꯏꯅꯤ ꯏꯃꯥ ꯑꯃꯨꯛ ꯍꯟꯅ ꯐꯨꯔꯔꯣꯏꯀꯣ ꯅꯪꯉꯣꯟꯗ ꯍꯌꯦꯡꯗꯒꯤꯗꯤ ꯆꯠꯀꯅꯨꯀꯣ ꯏꯃꯥ ꯅꯪ ꯌꯥꯎꯗꯅꯅꯦ ꯀꯌꯥ ꯋꯥꯅ ꯂꯩ ꯀꯔꯤꯅꯣꯅꯦ ꯅꯪꯗꯤ ꯌꯥꯝꯅ ꯆꯥꯎꯔꯝꯃꯦꯕꯨ ꯊꯥꯕꯨ ꯊꯥꯖꯗꯦꯅꯦ ꯏꯃꯥ ꯍꯌꯦꯡꯗꯒꯤꯗꯤ ꯃꯇꯨꯡ ꯃꯅꯥꯎ ꯑꯃꯨꯛ ꯍꯟꯅ ꯁꯥꯎꯔꯤꯃꯦꯗꯅ ꯏꯃꯥꯕꯨ ꯊꯥꯗꯣꯛꯑꯒ ꯆꯠꯂꯔꯣꯏ ꯑꯩꯕꯨ ꯉꯥꯛꯎꯀꯣ ꯏꯃꯥ ꯃꯇꯨꯡ ꯃꯅꯥꯎ ꯑꯃꯨꯛ ꯍꯟꯅ ꯇꯧꯔꯔꯣꯏ ꯉꯁꯤꯗꯒꯤꯗꯤ ꯌꯨꯝ ꯑꯁꯤꯗ ꯂꯩꯗꯨꯅ ꯏꯃꯥꯒꯤ ꯁꯦꯕꯥ ꯅꯤꯡꯊꯤꯅ ꯇꯧꯒꯗꯧꯔꯤꯕꯅꯤ ꯏꯃꯥꯒꯤ ꯃꯅꯥꯛꯇ ꯂꯦꯡꯗꯅ ꯑꯗꯨꯝ ꯂꯩꯒꯗꯧꯔꯤꯕꯅꯤ ꯀꯗꯥꯏꯗꯁꯨ ꯆꯠꯂꯔꯣꯏ ꯏꯃꯥ ꯑꯁꯨꯝꯅ ꯃꯇꯝ ꯀꯨꯏꯅ ꯀꯥꯏꯅꯔꯨꯔꯕ ꯊꯥꯖꯇꯣꯝꯕꯤꯒꯤ ꯃꯆꯥꯅꯤꯄꯥ ꯑꯗꯣ ꯃꯌꯨꯝꯗ ꯍꯜꯂꯛꯇꯨꯅ ꯃꯃꯥ ꯑꯃꯗꯤ ꯃꯆꯥꯅꯨꯄꯤ ꯑꯗꯨꯒ ꯎꯅꯗꯨꯅ ꯍꯥꯏꯔꯤꯕ ꯃꯆꯥꯅꯤꯄꯥ ꯑꯗꯨꯒ ꯄꯨꯟꯅ ꯅꯨꯡꯉꯥꯏꯅ ꯄꯨꯟꯁꯤ ꯑꯗꯣ ꯂꯦꯟꯈꯤꯔꯝꯃꯤ ꯃꯇꯥꯡ ꯑꯁꯤꯗ ꯀꯥꯔꯇꯨꯟꯒꯤ ꯋꯥꯔꯤ ꯑꯁꯤ ꯂꯣꯏꯁꯤꯟꯖꯔꯤ ꯁꯣꯏꯈꯤꯕ ꯋꯥꯍꯩ ꯋꯥꯇꯥ ꯀꯌꯥ ꯌꯥꯎꯔꯕꯁꯨ ꯌꯦꯡꯕꯤꯔꯤꯕ ꯈ꯭ꯋꯥꯏꯈꯤꯕꯤꯛ ꯃꯌꯥꯝꯅ ꯉꯥꯛꯄꯤꯒꯅꯤ